ꯑꯌꯣ ꯔꯤꯃꯥ꯫ ꯃꯌꯥꯝ ꯁꯤꯗ ꯂꯩꯔꯦꯀꯣ, ꯈꯨꯃꯟ ꯅꯤꯡꯊꯧ꯫ ꯑꯗꯣ ꯉꯁꯤ ꯐꯥꯔꯁ ꯇꯥꯏꯝ ꯎꯅꯩꯅꯦꯕꯀꯣ꯫ ꯑꯗꯣ ꯃꯥ ꯑꯩꯈꯣꯏ ꯆꯤꯆꯦꯒꯗꯤ ꯐꯥꯔꯁꯇ ꯎꯅꯔꯝꯃꯦꯕꯀꯣ, ꯄꯥꯔꯂꯔꯗ ꯂꯥꯛꯑꯒ꯫ ꯑꯗꯣ ꯑꯩ ꯂꯩ ꯍꯥꯏꯕꯗꯨꯒ ꯃꯥ ꯎꯅꯕ ꯂꯥꯛꯏꯅꯦꯕꯀꯣ꯫ ꯑꯗꯣ Hello everyone and welcome back to my channel. ꯃꯌꯥꯝ, ꯑꯩ ꯍꯧꯖꯤꯛ ꯂꯣꯏꯁꯟꯕ ꯂꯣꯏꯔꯦ꯫ ꯑꯗꯣ ꯀꯩꯅꯣꯗ ꯆꯠꯇꯣꯏꯅꯦꯕ, ꯆꯤꯆꯦꯒꯤ ꯄꯥꯔꯂꯔꯗ꯫ ꯑꯗꯣ ꯈꯨꯃꯟ ꯅꯤꯡꯊꯧ ꯆꯦꯅꯦꯜ ꯍꯥꯏꯅ ꯂꯩꯕꯗꯣ, ꯑꯗꯨꯗꯣ ꯎꯅꯕ ꯂꯥꯛꯀꯅꯤ ꯍꯥꯏꯌꯦ ꯑꯩꯉꯣꯟꯗ꯫ ꯑꯗꯣ ꯃꯥꯁꯦ ꯃꯃꯥꯡꯗ ꯑꯩꯈꯣꯏ ꯆꯦꯒꯕꯨꯗꯤ ꯎꯅꯕ ꯂꯣꯏꯈ꯭ꯔꯕꯅꯦꯕꯀꯣ꯫ ꯑꯗꯣ ꯑꯩꯒ ꯎꯅꯗ꯭ꯔꯤꯗꯣ, ꯑꯩꯁꯨ ꯁꯤꯗ ꯂꯩꯔꯤꯉꯩꯁꯤꯗ ꯂꯥꯛꯑꯒꯦ, ꯄꯨꯟꯅ ꯎꯅꯔꯁꯤ ꯍꯥꯏꯅ ꯍꯥꯏꯕ꯫ ꯑꯗꯣ ꯑꯩꯅ ꯐꯔꯦ ꯐꯔꯦ ꯍꯥꯏꯅ, ꯑꯗꯣ ꯑꯩꯁꯨ ꯍꯧꯖꯤꯛ ꯂꯣꯏꯁꯟꯕ ꯂꯣꯏꯔꯦ ꯆꯤꯆꯦ ꯃꯅꯥꯛ ꯆꯠꯄꯒꯤ꯫ ꯑꯗꯣ ꯃꯌꯥꯝ ꯑꯥꯗ ꯌꯧꯔꯒ ꯌꯦꯡꯍꯜꯂꯛꯀꯦ꯫ ꯑꯗꯣ ꯍꯧꯖꯤꯛ ꯕ꯭ꯔꯦꯛꯐꯥꯁ ꯇꯧꯗꯣꯏꯅꯤ꯫ ꯕ꯭ꯔꯦꯛꯐꯥꯁ ꯇꯧꯕꯗꯨꯁꯨ ꯃꯌꯥꯝꯗ ꯌꯦꯡꯍꯜꯂꯛꯑꯒꯦ꯫ ꯃꯌꯥꯝ ꯚꯤꯗꯤꯑꯣꯁꯦ ꯂꯣꯏꯕꯧ ꯌꯦꯡꯃꯤꯟꯅꯔꯁꯤ꯫ ꯃꯌꯥꯝ, ꯉꯁꯤꯒꯤ ꯕ꯭ꯔꯦꯛꯐꯥꯁꯁꯦ ꯇꯟꯅ ꯑꯣꯏꯅ ꯇꯧꯔꯅꯤ꯫ ꯑꯗꯣ ꯁꯤꯗ ꯇꯟ ꯂꯩꯔꯦ꯫ ꯑꯗꯩꯗꯤ ꯁꯤ ꯁꯪꯒꯣꯝ ꯂꯣꯜꯂꯦꯕꯀꯣ ꯐꯖꯅ, ꯅꯍꯥꯟ ꯃꯣꯜꯗꯒꯤ ꯂꯩꯔꯛꯄ ꯁꯪꯒꯣꯝꯗꯨꯅꯦꯕꯀꯣ ꯃꯌꯥꯝ꯫ ꯑꯗꯣ ꯇꯟꯁꯤꯒ ꯁꯪꯒꯣꯝꯁꯤꯒ ꯇꯧꯔꯒ ꯑꯩ ꯕ꯭ꯔꯦꯛꯐꯥꯁ ꯇꯧꯔꯅꯤ, ꯑꯗꯨꯒ ꯄꯥꯔꯂꯔꯗ ꯆꯠꯂꯅꯤ ꯈꯨꯃꯟ ꯎꯅꯕꯒꯤ꯫ ꯃꯌꯥꯝ, ꯑꯩ ꯍꯧꯖꯤꯛ ꯑꯩꯈꯣꯏ ꯆꯤꯆꯦꯒꯤ ꯄꯥꯔꯂꯔꯗ ꯌꯧꯔꯦ꯫ ꯑꯗꯣ ꯈꯨꯃꯟ ꯅꯤꯡꯊꯧ ꯆꯦꯅꯦꯜꯁꯨ ꯂꯥꯛꯅ ꯂꯩꯔꯝꯃꯦꯕꯀꯣ ꯃꯌꯥꯝ꯫ ꯑꯗꯣ ꯑꯩ ꯍꯧꯖꯤꯛ ꯌꯦꯡꯍꯜꯂꯛꯀꯦꯀꯣ ꯃꯌꯥꯝꯗ, ꯃꯌꯥꯝ ꯌꯦꯡꯃꯤꯟꯅꯁꯤ꯫ ꯅꯣꯛꯀꯅꯨ ꯅꯪꯕꯣ꯫ ꯃꯌꯥꯝ, ꯁꯤꯗ ꯂꯩꯔꯦꯀꯣ, ꯈꯨꯃꯟ ꯅꯤꯡꯊꯧ꯫ ꯑꯗꯣ ꯉꯁꯤ ꯐꯥꯔꯁ ꯇꯥꯏꯝ ꯎꯅꯩꯅꯦꯕꯀꯣ꯫ ꯑꯗꯣ ꯃꯥ ꯑꯩꯈꯣꯏ ꯆꯤꯆꯦꯒꯗꯤ ꯐꯥꯔꯁꯇ ꯎꯅꯔꯝꯃꯦꯕꯀꯣ, ꯄꯥꯔꯂꯔꯗ ꯂꯥꯛꯑꯒ꯫ ꯑꯗꯣ ꯑꯩ ꯂꯩ ꯍꯥꯏꯕꯗꯨꯒ ꯃꯥ ꯎꯅꯕ ꯂꯥꯛꯏꯅꯦꯕꯀꯣ꯫ ꯑꯗꯣ ꯁꯤꯗ ꯂꯩꯔꯦ꯫ ꯑꯗꯣ ꯃꯥꯏꯁꯨ ꯆꯦꯅꯦꯜ ꯂꯩꯕꯅꯤ꯫ ꯑꯩꯒꯤ ꯁꯕꯁꯀ꯭ꯔꯥꯏꯕꯔꯗ ꯃꯉꯣꯟꯗ ꯁꯕꯁꯀ꯭ꯔꯥꯏꯕ ꯇꯧꯗꯕ ꯌꯥꯎꯔꯒꯗꯤ ꯃꯉꯣꯟꯗꯁꯨ ꯁꯕꯁꯀ꯭ꯔꯥꯏꯕ ꯇꯧꯕꯤꯌꯨ ꯃꯌꯥꯝ꯫ ꯑꯗꯣ ꯁꯣꯝꯗ ꯑꯩꯈꯣꯏ ꯆꯦ ꯂꯩꯔꯦ, ꯁꯤꯗ ꯃꯥ ꯂꯩꯔꯦ꯫ ꯑꯗꯣ ꯕ꯭ꯂꯣꯒꯁꯦ ꯑꯩꯒꯤꯗ ꯌꯥꯝꯅ ꯅꯝꯗ꯭ꯔꯦꯕꯀꯣ, ꯃꯥ ꯃꯥꯒꯤ ꯅꯝꯃꯦ꯫ ꯑꯗꯣ ꯑꯩꯗꯤ ꯑꯩ ꯌꯨꯝꯗ ꯍꯜꯂꯀꯥꯟꯗ ꯑꯗꯨꯝ ꯑꯩ ꯃꯈꯥ ꯇꯥꯅ ꯅꯝꯃꯛꯑꯒꯦꯕꯀꯣ꯫ ꯑꯗꯣ ꯃꯈꯥ ꯇꯥꯕ ꯕ꯭ꯂꯣꯒꯁꯦ ꯃꯥ ꯑꯗꯨꯝ ꯅꯝꯖꯔꯅꯤ꯫ ꯑꯗꯣ ꯃꯌꯥꯝꯅ ꯌꯦꯡꯅꯤꯡꯉꯒꯅ ꯃꯥꯒꯤ ꯆꯦꯅꯦꯜꯗ ꯆꯪꯉꯒ ꯌꯦꯡꯕꯤꯔꯣ꯫ ꯃꯌꯥꯝꯁꯦ ꯑꯩꯈꯣꯏ ꯆꯤꯆꯦꯅ ꯍꯧꯖꯤꯛ ꯑꯆꯥꯄꯣꯠ ꯂꯩꯔꯦ, ꯈꯨꯃꯟ ꯅꯤꯡꯊꯧ ꯄꯤꯖꯕꯩꯗꯃꯛꯇ꯫ ꯁ꯭ꯃꯨꯠꯀ ꯑꯗꯩꯗꯤ ꯄꯣꯇꯦꯇꯣ ꯀ꯭ꯔꯦꯀꯔꯁꯀ꯫ ꯁꯦ, ꯁ꯭ꯃꯨꯠ ꯑꯃꯒ ꯄꯣꯇꯦꯇꯣ ꯀ꯭ꯔꯦꯀꯔꯁꯀ꯫ ꯃꯥ ꯆꯦꯅꯦꯜꯗ ꯁꯕꯁꯀ꯭ꯔꯥꯏꯕ ꯇꯧꯕꯤꯌꯣ, ꯅꯉꯣꯟꯗ ꯍꯥꯏꯔꯤꯁꯦ ꯍꯧꯖꯤꯛ꯫ ꯅꯤꯡꯉꯥꯏ ꯇꯧꯔꯤꯕ, ꯁꯣ ꯂꯥꯛꯄꯒ ꯃꯥꯏ ꯑꯃ ꯀꯞꯄꯛꯏꯕ, ꯁꯕꯁꯀ꯭ꯔꯥꯏꯕ ꯇꯧꯕꯤꯗꯕꯅꯦ, ꯑꯩ ꯑꯗꯨꯝ ꯀꯞꯄꯤꯔꯣꯏ꯫ ꯑꯗꯣ ꯃꯌꯥꯝꯁꯤ ꯆꯥ ꯊꯛꯈꯤꯒꯦꯀꯣ꯫ ꯃꯌꯥꯝ, ꯍꯧꯖꯤꯛ ꯑꯩꯈꯣꯏ ꯈꯨꯃꯟ ꯅꯤꯡꯊꯧ ꯆꯦꯅꯦꯜ ꯆꯠꯇꯣꯔꯦ꯫ ꯑꯗꯣ ꯑꯩ ꯀꯥꯞꯄꯤꯔꯤꯅꯤ ꯃꯉꯣꯟꯗ꯫ ꯊꯣꯛꯑꯣꯅꯦ꯫ ꯃꯌꯥꯝ ꯍꯜꯂꯒꯦ꯫ ꯀꯥꯞꯄꯤꯒꯦ꯫ ꯑꯗꯣ ꯃꯥ ꯆꯠꯈꯤꯗꯣꯔꯦ ꯍꯧꯖꯤꯛ꯫ ꯃꯊꯪꯗ ꯑꯃꯨꯛ ꯎꯅꯅꯕ ꯐꯖꯅ꯫ ꯁꯥꯏꯀꯜꯗ ꯄꯨꯍꯟꯗꯣꯏꯔꯥ? ꯁꯥꯏꯀꯜꯗ ꯄꯨꯍꯟꯗꯣꯏꯔꯥ? ꯀꯥꯏꯗ ꯊꯝꯃꯤꯅꯣ ꯅꯪ ꯁꯥꯏꯀꯜꯗꯣ? ꯅꯪꯒꯤꯁꯨ ꯊꯧꯕ ꯍꯥꯞꯇꯣꯏꯅꯤ ꯀꯩꯅꯣ ꯑꯩꯅ꯫ ꯃꯌꯥꯝꯁꯦ ꯂꯩꯔꯦ ꯑꯗꯨꯃ꯫ ꯑꯩꯒꯤ ꯕꯥꯏꯛ, ꯑꯩꯒꯤ ꯕꯥꯏꯛꯇꯨ, ꯑꯩꯒꯤ ꯕꯥꯏꯛ꯫ R115꯫ ꯆꯠꯂꯣ, ꯆꯠꯂꯣ꯫ ꯕꯥꯏ ꯕꯥꯏ꯫ ꯃꯌꯥꯝ, ꯍꯧꯖꯤꯛꯅꯦ ꯈꯨꯃꯟ ꯅꯤꯡꯊꯧꯗꯣ ꯆꯠꯈ꯭ꯔꯦꯕꯀꯣ꯫ ꯑꯗꯣ ꯁꯤꯗ ꯇꯥꯏꯝꯁꯦ ꯎꯏꯔ ꯎꯗꯤꯔ ꯈꯪꯗꯦꯀꯣ꯫ 12:30 ꯇꯥꯗꯣꯔꯦ꯫ ꯕꯥꯕꯨꯒꯤ ꯁ꯭ꯀꯨꯜ ꯁꯨꯇꯤ ꯊꯥꯕ ꯃꯇꯝ ꯑꯣꯏꯔꯦꯕꯀꯣ꯫ ꯑꯗꯣ ꯆꯤꯆꯦꯅ ꯍꯥꯏꯕ, ꯉꯁꯤ ꯑꯩ ꯑꯗꯨꯝ ꯆꯠꯂꯨꯔꯣ ꯍꯥꯏꯅ꯫ ꯑꯗꯣ ꯑꯩꯁꯦ ꯍꯧꯖꯤꯛ ꯕꯥꯕꯨ ꯁ꯭ꯀꯨꯜ ꯂꯧꯕ ꯆꯠꯀꯦ ꯇꯧꯔꯤ꯫ ꯑꯗꯣ ꯃꯌꯥꯝ ꯌꯦꯡꯍꯜꯂꯛꯀꯦ, ꯃꯌꯥꯝ ꯌꯦꯡꯃꯤꯟꯅꯁꯤ ꯚꯤꯗꯤꯑꯣꯁꯦ ꯂꯣꯏꯕꯧ꯫ ꯃꯌꯥꯝ, ꯍꯧꯖꯤꯛ ꯑꯩ ꯒꯥꯔꯤ ꯀꯥꯔꯦꯕꯀꯣ ꯁ꯭ꯀꯨꯜ ꯆꯠꯄꯒꯤ꯫ ꯑꯗꯣ ꯍꯣꯔꯦꯟ ꯕꯥꯕꯨꯒꯤ ꯃꯅꯥꯛ ꯌꯧꯔꯒ ꯁ꯭ꯀꯨꯜ ꯂꯧꯕꯩ ꯃꯇꯥꯡꯗꯨꯒ ꯑꯃꯨꯛ ꯌꯦꯡꯍꯜꯂꯛꯀꯦꯀꯣ ꯃꯌꯥꯝ꯫ ꯃꯌꯥꯝꯁꯦ ꯒꯦꯠꯇꯒꯤ ꯆꯪꯉꯛꯑꯦꯕꯀꯣ꯫ ꯑꯗꯣ ꯑꯩ ꯒꯦꯠꯇꯣ ꯀꯥꯞꯄꯛꯇ꯭ꯔꯦꯕꯀꯣ꯫ ꯑꯗꯨꯒ ꯃꯣꯏ ꯀꯦꯃꯦꯔꯥꯁꯨ ꯄꯥꯜꯂꯦꯕꯀꯣ꯫ ꯑꯗꯣ ꯑꯩ ꯃꯣꯏꯒꯤ ꯗ꯭ꯌꯨꯇꯤ ꯇꯧꯅꯁꯨ ꯅꯨꯄꯥ ꯑꯃ ꯂꯩꯍꯧꯋꯤ, ꯑꯗꯨꯗꯨꯅ ꯑꯩꯅ ꯀꯥꯞꯄꯛꯇ꯭ꯔꯦ꯫ ꯑꯗꯣ ꯒꯦꯠꯇ ꯍꯧꯖꯤꯛ ꯆꯪꯉꯦ꯫ ꯑꯗꯣ ꯕꯥꯕꯨꯒꯤ ꯁ꯭ꯀꯨꯜꯁꯤꯗ ꯂꯩꯔꯦꯕꯀꯣ꯫ ꯑꯗꯣ ꯍꯧꯖꯤꯛ ꯃꯣꯏ ꯁꯨꯇꯤ ꯊꯥꯔꯛꯑꯦ꯫ ꯑꯗꯣ ꯁꯤꯗ ꯂꯩꯔꯦ ꯑꯁꯥꯝ ꯔꯥꯏꯐꯜ ꯄꯥꯕ꯭ꯂꯤꯛ ꯁ꯭ꯀꯨꯜ ꯍꯥꯏꯅ꯫ ꯑꯗꯣ ꯍꯧꯖꯤꯛ ꯑꯉꯥꯡꯁꯤꯡ ꯁꯨꯇꯤ ꯊꯥꯔꯛꯑꯦ꯫ ꯑꯗꯣ ꯑꯉꯥꯡ ꯃꯌꯥꯝ ꯆꯦꯟꯊꯣꯔꯛꯑꯦ꯫ ꯑꯗꯣ ꯑꯩꯈꯣꯏ ꯕꯥꯕꯨꯁꯨ ꯑꯥꯗ ꯂꯥꯛꯑꯦ꯫ ꯑꯗꯨ ꯃꯌꯥꯝ ꯍꯧꯖꯤꯛ ꯑꯉꯥꯡꯁꯦ, ꯍꯥꯏꯗꯤ ꯕꯥꯕꯨꯁꯦ ꯄꯨꯔꯒ ꯑꯩ ꯍꯜꯂꯅꯦꯕꯀꯣ ꯃꯌꯥꯝ꯫ ꯃꯌꯥꯝ, ꯑꯩꯅꯦ ꯕꯥꯕꯨ ꯄꯨꯔꯛꯑꯦꯕꯀꯣ꯫ ꯑꯗꯣ ꯄꯨꯔꯛꯑꯒ ꯄꯥꯔꯂꯔꯗ ꯑꯣꯏꯅ ꯑꯃꯨꯛ ꯂꯥꯛꯑꯦ꯫ ꯀꯩꯒꯤꯅꯣ ꯍꯥꯏꯕꯗꯤ ꯆꯥꯕꯤ ꯀꯥꯎꯔꯝꯃꯦꯕ ꯑꯩꯁꯦ꯫ ꯆꯥꯕꯤ ꯀꯥꯎꯔꯝꯃꯦ, ꯑꯗꯨꯗꯨꯅ ꯄꯥꯔꯂꯔꯗ ꯑꯣꯏꯅ ꯂꯥꯛꯑꯦ꯫ ꯁꯦ ꯕꯥꯕꯨꯁꯨ ꯄꯨꯅ ꯂꯥꯛꯑꯦ꯫ ꯃꯌꯥꯝ, ꯑꯩ ꯍꯧꯖꯤꯛ ꯍꯜꯂꯛꯑꯦ ꯆꯤꯆꯦ ꯄꯥꯔꯂꯔꯗꯒꯤ꯫ ꯑꯗꯣ ꯑꯩꯈꯣꯏ ꯕꯥꯕꯨꯁꯨ ꯁꯤꯗ ꯂꯩꯔꯦ꯫ ꯑꯗꯣ ꯃꯥ ꯗ꯭ꯔꯦꯁ ꯀꯟꯅ ꯍꯣꯡꯗꯣꯏ ꯇꯧꯔꯤ꯫ ꯑꯗꯣ ꯃꯥꯒꯤꯁꯦ ꯁ꯭ꯃꯨꯠ ꯑꯃ ꯂꯩꯕꯤꯔꯛꯑꯦ ꯑꯩꯅ꯫ ꯃꯥ ꯊꯛꯄꯒꯤ꯫ ꯑꯗꯣ ꯃꯥ ꯍꯧꯖꯤꯛꯁꯦ ꯗ꯭ꯔꯦꯁ ꯀꯩꯀꯥ ꯍꯣꯡꯍꯟꯒꯦ, ꯑꯩꯁꯨ ꯐ꯭ꯔꯦꯁ ꯑꯣꯏꯒꯦ꯫ ꯑꯗꯣ ꯂꯣꯏꯔ ꯆꯥꯛ ꯆꯥꯗꯣꯏꯅꯤ ꯃꯌꯥꯝ꯫ ꯑꯗꯨꯝ ꯚꯤꯗꯤꯑꯣꯁꯦ ꯂꯣꯏꯐꯥꯎ ꯌꯦꯡꯃꯤꯟꯅꯁꯤ꯫ ꯑꯗꯣ ꯈꯨꯃꯟ ꯅꯤꯡꯊꯧꯅ ꯑꯩꯈꯣꯏꯒꯤ ꯇꯣꯅꯤꯡꯈꯣꯛ ꯄꯨꯕꯤꯔꯛꯏ ꯍꯥꯏꯕꯗꯣ, ꯑꯗꯨꯁꯨ ꯑꯩ ꯃꯌꯥꯝꯗ ꯁꯤꯌꯔ ꯇꯧꯖꯔꯛꯀꯦ꯫ ꯃꯌꯥꯝ ꯌꯦꯡꯃꯤꯟꯅꯁꯤ꯫ ꯃꯌꯥꯝ, ꯁꯤꯗ ꯂꯩꯔꯦꯕꯀꯣ, ꯈꯨꯃꯟ ꯅꯤꯡꯊꯧꯅ ꯄꯨꯕꯤꯔꯛꯄꯁꯦ꯫ ꯑꯗꯣ ꯃꯥ ꯁꯤꯗ ꯀꯩꯅꯣ ꯄꯨꯔꯛꯑꯦ꯫ ꯂꯧꯊꯣꯛ, ꯂꯧꯊꯣꯛ꯫ ꯑꯁꯦ ꯃꯥꯒꯤ ꯀꯔꯤ ꯍꯥꯏ ꯃꯅꯥꯗꯣ ꯀꯥꯎꯈꯔꯦꯅꯦ, ꯁꯤ ꯃꯅꯥꯁꯦ꯫ ꯇꯣꯅꯤꯡꯈꯣꯛ ꯁꯤꯗ ꯂꯩꯔꯦ꯫ ꯃꯥ ꯐꯖꯅ ꯆꯥꯝꯅ ꯈꯣꯠꯅꯒꯗꯤ ꯄꯨꯕꯤꯔꯛꯑꯦꯀꯣ꯫ ꯑꯗꯣ ꯁꯤꯗ ꯇꯣꯅꯤꯡꯈꯣꯛ ꯂꯩꯔꯦ꯫ ꯁꯤ, ꯑꯣ, ꯁꯤ ꯂꯩꯈꯃꯥꯟ, ꯂꯩꯈꯃꯥꯟ꯫ ꯃꯌꯥꯝꯁꯦ ꯂꯩꯈꯃꯥꯟ ꯂꯩꯔꯦ꯫ ꯑꯗꯣ ꯁꯤꯗꯗꯤ ꯆꯥꯕ ꯐꯪꯗꯕꯅꯤꯅꯀꯣ, ꯃꯥꯅ ꯄꯨꯕꯤꯔꯛꯏꯁꯦ ꯌꯥꯝ ꯅꯨꯡꯉꯥꯏꯔꯦ꯫ ꯑꯗꯣ ꯁꯤ ꯇꯣꯅꯤꯡꯈꯣꯛꯁꯦ ꯆꯝꯊꯣꯡ ꯆꯥꯕ ꯌꯥꯝ ꯍꯥꯎꯕꯅꯦꯕꯀꯣ꯫ ꯑꯗꯩ ꯑꯁꯤꯁꯤꯅ ꯑꯗꯨꯝ ꯀꯣꯅꯝ ꯆꯥꯕꯒꯤ ꯍꯥꯏꯇꯥꯔꯦ꯫ ꯑꯗꯣ ꯁꯤꯡꯖꯨꯁꯨ ꯇꯧꯕ ꯆꯥꯒꯅꯤ ꯍꯧꯖꯤꯛ ꯁꯤ ꯂꯩꯔꯕꯅꯤꯅ꯫ ꯑꯗꯣ ꯃꯌꯥꯝ, ꯑꯁꯤꯅꯤ ꯈꯨꯃꯟ ꯅꯤꯡꯊꯧꯅ ꯄꯨꯕꯤꯔꯛꯄ꯫ ꯑꯗꯣ thank you ꯈꯨꯃꯟ, ꯑꯁꯤ ꯄꯨꯕꯤꯔꯛꯄꯩꯗꯃꯛꯇꯀꯣ꯫ ꯑꯣꯈꯥꯛ ꯌꯥꯝꯃꯦ ꯃꯌꯥꯝ ꯃꯥꯅ ꯄꯨꯔꯛꯏꯁꯦ꯫ ꯑꯣꯈꯥꯛ ꯌꯥꯝꯃꯦꯕꯀꯣ ꯃꯥ ꯄꯨꯕꯤꯔꯛꯏꯁꯦ꯫ ꯑꯩ ꯐꯖꯅ ꯌꯦꯡꯍꯟꯕ ꯉꯝꯗ꯭ꯔꯦ ꯈꯨꯠ ꯅꯥꯕꯁꯤꯅ꯫ ꯑꯗꯣ ꯐꯅ ꯌꯥꯝꯃꯦ ꯃꯥꯅ ꯄꯨꯔꯛꯏꯁꯦ꯫ ꯑꯁꯤꯅꯤ ꯃꯌꯥꯝꯗꯣ꯫ ꯑꯩ ꯍꯧꯖꯤꯛ ꯐ꯭ꯔꯦꯁ ꯑꯣꯏꯈꯤꯒꯦ, ꯑꯗꯣ ꯆꯥꯛ ꯆꯥꯕꯩꯗꯨꯒ ꯑꯃꯨꯛ ꯌꯦꯡꯍꯜꯂꯛꯑꯒꯦꯀꯣ ꯃꯌꯥꯝ꯫ ꯃꯌꯥꯝ, ꯍꯧꯖꯤꯛ ꯆꯥꯛ ꯆꯥꯒꯦ ꯇꯧꯔꯦ, ꯐ꯭ꯔꯦꯁ ꯑꯣꯏ ꯂꯣꯏꯅ꯫ ꯑꯗꯣ ꯁꯤꯗ ꯄꯥꯄꯔ ꯍꯧꯔꯦꯕꯀꯣ, ꯑꯩꯅ ꯄꯥꯄꯔ ꯑꯅꯤꯈꯛ ꯍꯧꯔꯦ꯫ ꯑꯗꯣ ꯁꯤꯗ ꯑꯂꯨ ꯑꯃ ꯃꯦꯠꯂꯦ, ꯑꯗꯩꯗꯤ ꯑꯁꯤꯁꯤꯅ ꯀꯥꯡꯁꯣꯏꯅꯦꯕ, ꯁ꯭ꯀ꯭ꯋꯥꯁꯅꯦ, ꯑꯂꯨ, ꯇꯃꯥꯇꯔ ꯇꯧꯔꯒ꯫ ꯑꯗꯩꯗꯤ ꯑꯁꯤꯁꯤꯅ ꯎꯇꯤ ꯊꯣꯡꯕꯅꯦꯕꯀꯣ, ꯃꯣꯏꯒꯤ ꯆꯦꯆꯦ ꯍꯣꯏꯒꯤ ꯅꯦꯅꯦ, ꯍꯥꯏꯗꯤ ꯌꯨꯝ ꯃꯄꯨꯗꯨꯅ ꯄꯤꯔꯛꯏꯅꯦꯕꯀꯣ꯫ ꯃꯌꯥꯝꯗꯣ ꯑꯩ ꯍꯧꯖꯤꯛꯁꯦ ꯆꯥꯈꯤꯒꯦ, ꯆꯥ ꯂꯣꯏꯔ ꯑꯃꯨꯛ ꯎꯅꯁꯤ꯫ A few moments later. ꯃꯌꯥꯝꯅꯦ, ꯃꯌꯥꯝ, ꯑꯩꯒ ꯕꯥꯕꯨꯒꯁꯦ ꯆꯥꯛ ꯇꯣꯛꯑꯒ ꯉꯥꯏꯍꯥꯛ ꯄꯣꯊꯥꯔꯨꯔꯦꯕꯀꯣ꯫ ꯑꯗꯣ ꯑꯗꯨ ꯁꯦ ꯂꯩꯔꯦ ꯑꯩꯈꯣꯏ ꯕꯥꯕꯨ꯫ ꯁꯦ ꯇ꯭ꯌꯨꯁꯟꯒꯤ ꯑꯩꯅ ꯂꯣꯏꯁꯟꯕꯤꯔꯦꯕꯀꯣ, ꯁꯨꯃꯥꯏꯅ ꯇ꯭ꯌꯨꯁꯟ ꯂꯣꯏꯁꯟꯕꯤꯔꯦ꯫ ꯑꯗꯣ ꯇꯥꯏꯝꯁꯨ ꯌꯦꯡꯍꯜꯂꯒꯦꯀꯣ ꯃꯌꯥꯝꯗ꯫ ꯃꯣꯕꯥꯏꯜꯁꯦ ꯑꯗꯨ ꯃꯌꯥꯝ ꯎꯕ꯭ꯔꯥ? 4 ꯇꯥꯗꯣꯔꯦꯕꯀꯣ꯫ ꯑꯗꯣ ꯃꯥꯁꯦ ꯇ꯭ꯌꯨꯁꯟ ꯊꯤꯜꯂꯨꯒꯦ, ꯑꯗꯩꯗꯤ ꯇ꯭ꯌꯨꯁꯟꯗꯩ ꯍꯜꯂꯛꯑꯒ ꯑꯩ ꯕ꯭ꯂꯣꯒꯁꯦ ꯃꯈꯥ ꯇꯥꯅ ꯂꯧꯖꯔꯛꯀꯦ ꯃꯌꯥꯝ꯫ ꯃꯌꯥꯝ, ꯑꯩꯅꯦ ꯕꯥꯕꯨ ꯇ꯭ꯌꯨꯁꯟ ꯊꯤꯜꯂꯝꯃꯦꯕꯀꯣ꯫ ꯑꯗꯣ ꯑꯩꯁꯦ ꯄꯨꯁꯀꯥꯁꯦ ꯆꯥꯒꯦ ꯍꯥꯏꯅ ꯂꯩꯔꯛꯏꯅꯦ꯫ ꯑꯥꯗ ꯁꯥꯊꯤꯅ ꯚꯤꯔ ꯑꯣꯏꯌꯦꯕ, ꯑꯗꯨꯅ ꯑꯩ ꯀꯩꯅꯣ ꯇꯧꯗ꯭ꯔꯦ, ꯁꯤ ꯄꯦꯀꯤꯡ ꯑꯣꯏꯅ ꯇꯧꯔꯒ ꯄꯨꯔ ꯂꯥꯛꯑꯦ꯫ ꯌꯥꯝ ꯂꯩꯔꯛꯇꯦ ꯃꯌꯥꯝ, ꯑꯗꯨ ꯁꯤꯇꯅꯤ꯫ ꯑꯗꯨ ꯁꯤꯅꯤ꯫ ꯃꯌꯥꯝꯁꯦ ꯍꯧꯖꯤꯛ ꯑꯩ ꯆꯥꯈꯤꯒꯦꯀꯣ꯫ ꯕꯥꯕꯨꯒꯤ ꯑꯗꯨꯝ ꯑꯃ ꯑꯅꯤ ꯊꯝꯕꯤꯔꯅꯤ, ꯇ꯭ꯌꯨꯁꯟ ꯍꯜꯂꯛꯑ ꯆꯥꯖꯔꯅꯤ꯫ ꯑꯗꯣ ꯑꯩ ꯍꯧꯖꯤꯛꯁꯦ ꯐꯝꯃ ꯆꯥꯈꯤꯒꯦ꯫ ꯃꯌꯥꯝꯁꯦ ꯑꯩ ꯄꯨꯊꯣꯛꯑꯦꯕꯀꯣ꯫ ꯁꯤꯗ ꯂꯩꯔꯦ ꯄꯨꯁꯀꯥ, ꯑꯗꯩꯗꯤ ꯁꯤꯗ ꯂꯩꯔꯦ ꯄꯨꯁꯀꯥꯒꯤ ꯃꯍꯤ, ꯑꯗꯩ ꯁꯤꯗ ꯂꯩꯔꯦ ꯑꯥꯂꯨ꯫ ꯑꯗꯣ ꯁꯦ ꯍꯧꯖꯤꯛ ꯆꯥꯈꯤꯒꯦꯀꯣ ꯃꯌꯥꯝ꯫ ꯃꯌꯥꯝ, ꯑꯩ ꯕꯥꯕꯨ ꯇ꯭ꯌꯨꯁꯟ ꯂꯧꯔꯨꯏꯅꯦꯕꯀꯣ꯫ ꯑꯗꯣ ꯍꯧꯖꯤꯛ ꯇ꯭ꯌꯨꯁꯟꯗꯩ ꯍꯜꯂꯛꯑꯦ꯫ ꯑꯗꯣ ꯑꯩꯅꯅꯦ ꯆꯤꯆꯦ ꯍꯣꯏ ꯐ꯭ꯔꯤꯖꯁꯤꯒ ꯏꯁꯤꯡ ꯍꯥꯞꯄꯤꯗꯦꯕ, ꯏꯁꯤꯡ ꯑꯏꯪꯕ ꯊꯛꯇꯦꯅ꯫ ꯑꯗꯣ ꯍꯞꯇꯥ ꯊꯛꯅꯤꯡꯉꯦꯅ ꯏꯁꯤꯡ ꯕꯇꯜ ꯑꯃ ꯂꯩꯔꯒ ꯊꯛꯑꯦ꯫ ꯑꯗꯩꯗꯤ ꯁꯤꯒ ꯇ꯭ꯌꯨꯁꯟ ꯍꯜꯂꯛꯄꯗ ꯑꯩꯅ ꯑꯆꯥꯄꯣꯠ ꯈꯔ ꯂꯩꯔꯛꯑꯦꯕꯀꯣ, ꯍꯥꯏꯗꯤ ꯀꯨꯔꯀꯨꯔꯦ ꯑꯃ, ꯑꯪꯀꯜ ꯆꯤꯞꯁ, ꯑꯗꯩꯁꯦ ꯁ꯭ꯃꯨꯠ ꯂꯩꯔꯛꯑꯦ ꯑꯩꯒꯤ ꯑꯃ, ꯑꯗꯩ ꯕꯥꯕꯨꯒꯤ ꯑꯃ, ꯑꯗꯩ ꯑꯃ ꯑꯗꯨꯝ ꯍꯦꯟꯅ ꯄꯨꯔꯛꯑꯦ꯫ ꯐ꯭ꯔꯤꯖꯇ ꯍꯥꯞꯆꯤꯜꯂ ꯊꯝꯃꯅꯤ, ꯆꯤꯆꯦꯅ ꯂꯥꯛꯑꯒ ꯊꯛꯑ ꯊꯛꯑꯦ꯫ ꯑꯗꯣ ꯁꯤꯒ ꯑꯣꯔꯒꯦꯅꯣ ꯆꯤꯂꯤ ꯐ꯭ꯂꯦꯛꯁꯁꯤꯅ ꯑꯩꯅ ꯕꯥꯕꯨ ꯇ꯭ꯌꯨꯁꯟ ꯂꯧꯕ ꯆꯠꯄ ꯃꯇꯝꯗ ꯑꯩꯒꯤ ꯅꯨꯄꯥꯗꯣ ꯍꯦꯛꯇ ꯊꯦꯡꯅꯕꯀꯣ꯫ ꯊꯦꯡꯅꯕꯗꯨꯒ ꯃꯥꯁꯨ ꯍꯥꯏꯗꯤ ꯕꯤꯕꯦꯀꯥꯅꯟꯗ ꯔꯣꯗꯇ ꯗꯦꯂꯤꯚꯔꯤ ꯂꯥꯛꯑꯝꯃꯦꯕ꯫ ꯑꯗꯨꯒ ꯑꯩꯅ ꯂꯧꯍꯧꯔꯤꯅꯦꯕꯀꯣ꯫ ꯑꯩꯗꯤ ꯑꯣꯔꯒꯦꯅꯣ ꯑꯗꯨꯒ ꯆꯤꯂꯤ ꯐ꯭ꯂꯦꯛꯁꯁꯦ ꯄꯥꯝꯖꯩꯌꯦꯕꯀꯣ, ꯍꯥꯏꯗꯤ ꯆꯥꯛ ꯉꯧꯕ ꯈꯣꯠꯄꯗ, ꯑꯗꯩ ꯃꯦꯒꯤ ꯀꯩꯀꯥ ꯇꯧꯕ ꯃꯇꯝꯗꯁꯨꯅꯦ ꯑꯣꯔꯒꯦꯅꯣ ꯁꯤꯁꯦ ꯍꯥꯞꯄꯒꯅꯦ ꯌꯥꯝ ꯍꯥꯎꯋꯦꯕꯀꯣ꯫ ꯑꯗꯨꯗꯨꯅ ꯑꯩꯅ ꯃꯉꯣꯟꯗꯒꯤ ꯈꯔ ꯂꯧꯍꯧꯔꯤꯅꯦꯕ꯫ ꯑꯗꯨꯅꯤ ꯃꯌꯥꯝꯗꯣ, ꯁꯦ ꯍꯧꯖꯤꯛ ꯑꯩꯒ ꯕꯥꯕꯨꯒ ꯆꯥꯔꯅꯤ꯫ ꯑꯗꯣ ꯉꯁꯤꯒꯤ ꯑꯣꯏꯅ ꯃꯇꯥꯡꯁꯤꯒ ꯑꯩꯒꯤ ꯕ꯭ꯂꯣꯒꯁꯦ ꯂꯣꯏꯁꯤꯟꯖꯔꯒꯦ ꯃꯌꯥꯝ꯫ ꯅꯦꯛꯁ ꯕ꯭ꯂꯣꯒꯇ ꯑꯃꯨꯛ ꯊꯦꯡꯅꯔꯁꯤ꯫ ꯕꯥꯏ ꯕꯥꯏ ꯃꯌꯥꯝ꯫